ꯊꯝꯆꯦꯠ ꯍꯥꯎꯕ꯭ꯔꯣ? ꯅꯍꯥꯟꯗꯩ ꯌꯦꯡꯉꯛꯄ ꯃꯊꯛꯇꯤ꯫ ꯋꯥꯔꯦ꯫ ꯁꯤꯁꯤꯅ ꯏꯔꯣꯏꯁꯥ ꯊꯣꯡꯕ꯫ ꯁꯟꯖꯣꯏ ꯂꯩꯔꯦ꯫ ꯕꯟꯗ꯭ꯔꯥꯅꯤ ꯃꯣꯏ ꯇꯧꯔꯤꯁꯦ ꯍꯧꯖꯤꯛ꯫ ꯁꯤꯒꯅ ꯃꯌꯥꯝ ꯌꯦꯟ ꯊꯣꯡꯕꯒꯤ ꯀꯟꯅ ꯂꯥꯡꯉꯤ ꯁꯤꯒ꯫ ꯊꯥꯎ ꯁꯥꯔꯝꯃꯅꯤ꯫ ꯑꯖꯥꯡꯕꯤ ꯈꯨꯊꯣꯡꯅꯤ ꯊꯣꯡꯗꯣꯏꯁꯦ꯫ ꯑꯖꯥꯡꯕꯤ ꯑꯣꯏꯔꯁꯨ ꯑꯍꯥꯎꯕ꯫ ꯑꯍꯥꯎꯕ꯫ ꯅꯪ ꯀꯥꯏꯗꯩ ꯇꯝꯃꯨꯔꯤꯅꯣ? ꯑꯩꯔꯣ? ꯀꯣꯔꯁꯀ ꯇꯧꯔꯨꯕ꯭ꯔꯥ ꯍꯥꯏꯕ? ꯀꯣꯔꯁ ꯇꯧꯔꯨꯔꯥ ꯍꯥꯏꯔꯣ? ꯀꯣꯔꯁꯀ ꯇꯧꯔꯨꯕ꯭ꯔꯥ ꯍꯥꯏꯕ ꯌꯦꯟ ꯊꯣꯡꯕꯒꯤ? ꯑꯩꯔꯣ? ꯇꯧꯔꯤꯅꯤ ꯃꯑꯣꯡ ꯃꯑꯣꯡꯒꯤ ꯌꯦꯟ ꯊꯣꯡꯕ꯫ ꯑꯣ, ꯅꯪ ꯁꯨꯇꯤꯗꯣ ꯈꯔ ꯌꯥꯝ ꯂꯥꯛꯑꯝꯃꯗꯤ ꯐꯕ꯫ ꯃꯌꯥꯝ, ꯉꯁꯤ ꯑꯩꯒꯤ ꯚꯤꯗꯤꯑꯣꯁꯤꯗꯤ ꯀꯩꯅꯣꯅꯦꯕ, ꯗꯁꯃꯤ ꯅꯨꯃꯤꯠꯀꯤ ꯅꯣꯡꯃ ꯃꯇꯨꯡꯒꯤ ꯚꯤꯗꯤꯑꯣꯅꯦꯕꯀꯣ꯫ ꯑꯗꯨꯝ ꯚꯤꯗꯤꯑꯣꯁꯦ ꯑꯩꯅ ꯊꯥꯒꯠꯇꯅ ꯂꯩꯕ, ꯑꯗꯣ ꯉꯁꯤꯗꯤ ꯚꯤꯗꯤꯑꯣ ꯊꯥꯒꯠꯂꯒꯦ ꯇꯧꯕꯅꯦ꯫ ꯑꯗꯣ ꯉꯁꯤꯁꯦ ꯑꯩꯈꯣꯏ ꯗꯁꯃꯤ ꯑꯣꯏꯔꯛꯄꯒꯤ ꯃꯌꯥꯝ ꯑꯩꯈꯣꯏ ꯑꯗꯨꯝ ꯌꯦꯟ ꯆꯥꯒꯦ ꯇꯧꯕꯅꯦꯕꯀꯣ꯫ ꯑꯗꯣ ꯑꯩꯒꯤ ꯏꯄ꯭ꯋꯥꯗꯨꯁꯨ, ꯑꯗꯒꯤ ꯑꯩꯒꯤ ꯏꯅꯥꯎꯅꯨꯄꯤꯁꯨ ꯃꯣꯏ ꯗꯨꯔꯒꯥ ꯄꯨꯖꯥꯒꯤ ꯁꯨꯇꯤ ꯂꯥꯛꯑꯝꯕ꯫ ꯑꯗꯨꯒ ꯑꯗꯨꯝ ꯑꯩꯈꯣꯏ ꯃꯣꯏꯁꯦ ꯍꯌꯦꯡ ꯆꯠꯈꯤꯗꯣꯔꯦ ꯍꯥꯏꯅ ꯑꯩꯈꯣꯏꯁꯦ ꯀꯩꯅꯣꯗ ꯌꯦꯟ ꯆꯥꯁꯦ ꯍꯥꯏꯅ ꯌꯦꯟꯁꯦ ꯊꯣꯡꯕꯅꯦꯕꯀꯣ꯫ ꯑꯗꯣ ꯌꯦꯟꯁꯤꯅ ꯑꯩꯈꯣꯏ ꯕꯦꯝꯅ ꯑꯣꯏꯅ ꯊꯣꯡꯉꯦ, ꯑꯩꯒꯤ ꯏꯅꯥꯎꯅꯨꯄꯤ ꯈ꯭ꯋꯥꯏ ꯑꯇꯣꯝꯕꯤꯁꯤꯅ꯫ ꯑꯗꯣ ꯃꯥꯅ ꯊꯣꯡꯉ ꯍꯥꯎꯋꯦꯕ ꯌꯥꯝꯅ꯫ ꯑꯗꯨꯅ ꯃꯥꯅ ꯊꯣꯡꯉꯦ꯫ ꯑꯗꯨꯗꯒꯤ ꯉꯥꯗꯒꯤ ꯀꯩꯀꯩ ꯊꯣꯡꯕꯗꯨꯅ ꯑꯩꯈꯣꯏ ꯏꯅꯝꯃꯅ ꯃꯅꯨꯡꯗ ꯑꯗꯨꯝ ꯊꯣꯡꯈ꯭ꯔꯦꯕꯀꯣ꯫ ꯑꯗꯣ ꯃꯣꯏꯁꯨ ꯑꯗꯨꯝ ꯆꯠꯈꯤꯗ꯭ꯔꯣꯕꯅꯤꯅ ꯅꯨꯡꯉꯥꯏꯇ꯭ꯔꯦ ꯍꯥꯏꯕꯅꯦ꯫ ꯑꯩꯅ ꯚꯤꯗꯤꯑꯣꯁꯦ ꯑꯗꯨꯝ ꯃꯦꯃꯣꯔꯤ ꯑꯣꯏꯍꯧꯅꯕ ꯍꯥꯏꯅ ꯑꯗꯨꯝ ꯚꯤꯗꯤꯑꯣꯁꯦ ꯀꯩꯅꯣ ꯇꯧꯔꯕꯅꯦꯕ꯫ ꯉꯁꯤꯁꯦ ꯈꯔ ꯊꯦꯡꯁꯨ ꯊꯦꯡꯅ ꯚꯤꯗꯤꯑꯣꯁꯦ ꯑꯗꯨꯝ ꯊꯥꯒꯠꯂꯕꯅꯦꯕꯀꯣ꯫ ꯌꯦꯟꯁꯨ ꯊꯣꯡꯕ ꯂꯣꯏꯔꯛꯇꯣꯔꯦ꯫ ꯑꯗ ꯃꯊꯪ ꯃꯊꯪ ꯃꯌꯥꯝ ꯑꯗꯨꯝ ꯌꯦꯡꯃꯤꯟꯅꯁꯦꯕꯀꯣ꯫ ꯗ꯭ꯔꯥꯏꯗ ꯊꯣꯡꯗꯣꯏꯔꯣ? ꯗ꯭ꯔꯥꯏ꯫ ꯈꯤꯇꯪ ꯈꯤꯇꯪ ꯒ꯭ꯔꯦꯚꯤ꯫ ꯗ꯭ꯔꯥꯏ ꯈꯤꯇꯪ ꯈꯤꯇꯪ ꯒ꯭ꯔꯦꯚꯤ ꯍꯥꯞꯄꯣ꯫ ꯍꯣꯏꯅꯦ, ꯃꯍꯤ ꯌꯥꯝ ꯍꯥꯞꯇꯕꯤꯗꯣ꯫ ꯃꯆꯨ ꯍꯥꯞꯇ꯭ꯔꯤ꯫ ꯈꯤꯇꯪ ꯃꯨꯜꯂꯒ ꯃꯆꯨ ꯍꯥꯞꯄꯣ꯫ ꯀꯟꯁꯜꯂꯒ꯫ ꯃꯆꯨ꯫ ꯑꯣꯔꯤꯖꯤꯅꯦꯜ ꯃꯆꯨꯅꯤ ꯁꯤꯁꯦ꯫ ꯑꯗꯨ ꯍꯋꯥꯏ ꯄꯨꯒꯦ꯫ ꯑꯇꯣꯞꯄ ꯈꯥꯕꯩ ꯑꯣꯏꯔꯛꯄꯗ ꯎꯍꯧꯗ꯭ꯔꯦ꯫ ꯍꯥꯎꯅꯤ꯫ ꯋꯥꯔꯦ꯫ ꯁꯤ ꯉꯥ ꯊꯣꯡꯕꯅꯤ꯫ ꯐꯦꯟ ꯊꯥꯔꯣ, ꯐꯦꯟ ꯊꯥꯔꯣ ꯌꯥꯅꯤ꯫ ꯐꯦꯟ ꯊꯥꯔꯣ꯫ ꯑꯀꯜꯂ ꯆꯥꯒꯦ ꯑꯗꯨ꯫ ꯀꯥꯡꯕꯨ ꯃꯌꯥꯝ ꯃꯌꯥꯝꯁꯤꯅ ꯍꯋꯥꯏ ꯊꯣꯡꯕ꯫ ꯑꯁꯤꯅ ꯃꯊꯣꯟꯅ ꯐꯈꯤꯕꯅꯤ꯫ ꯊꯥꯔꯝꯃꯤ ꯏꯅꯝꯃꯅ꯫ ꯁꯤꯅ ꯌꯦꯟ ꯊꯣꯡꯕ꯫ ꯁꯤꯅ ꯍꯋꯥꯏ꯫ ꯁꯤꯅ ꯉꯥ ꯊꯣꯡꯕ꯫ ꯋꯥꯎ, ꯉꯁꯤꯒꯤ ꯌꯦꯟ ꯊꯣꯡꯕ ꯃꯩ ꯇꯥꯔꯅꯤ ꯉꯁꯤꯅ꯫ ꯁꯤꯅ ꯍꯋꯥꯏ꯫ ꯏꯂꯤꯁꯥ, ꯏꯂꯤꯁꯥ ꯊꯣꯡꯕ꯭ꯔꯥ? ꯉꯁꯤꯒꯤ ꯕꯟꯗ꯭ꯔꯥꯁꯤꯗꯤ ꯌꯦꯟ ꯊꯣꯡꯕ, ꯉꯥ ꯊꯣꯡꯕ, ꯁꯤꯅ ꯏꯂꯤꯁꯥ ꯊꯣꯡꯕ꯫ ꯍꯋꯥꯏꯁꯦ ꯎꯗ꯭ꯔꯦ, ꯍꯋꯥꯏꯁꯦ ꯂꯩꯔꯦ, ꯂꯥꯞꯅ ꯂꯩꯌꯦ, ꯍꯋꯥꯏꯁꯦ ꯂꯩꯔꯦ꯫ ꯄꯣꯔꯦ, ꯄꯣꯔꯦ꯫ ꯁꯤꯗ ꯂꯩꯔꯦ, ꯏꯅꯥꯎꯅꯨꯄꯥ ꯂꯩꯔꯦ, ꯕꯦꯝ ꯂꯩꯔꯦ, ꯕꯣꯕꯣꯁꯅꯥ, ꯁꯟꯖꯣꯏ, ꯁꯟꯖꯣꯏ ꯂꯩꯔꯦ, ꯕꯦꯝ ꯃꯆꯥꯅꯨꯄꯥ, ꯑꯩꯈꯣꯏ ꯖꯦꯅꯤ, ꯁꯟꯖꯣꯏ ꯃꯧ꯫ ꯑꯩꯈꯣꯏ ꯃꯌꯥꯝ ꯄꯨꯟꯅ ꯉꯁꯤꯗꯤ ꯃꯥꯡꯒꯣꯟꯗ ꯑꯣꯏꯅ ꯆꯥꯔꯦ꯫ ꯖꯦꯟ ꯍꯥꯎꯕ꯭ꯔꯣ? ꯑꯗꯩꯗꯤ ꯏꯅꯝꯃ ꯁꯤꯗ ꯂꯩꯔꯦ꯫ ꯖꯦꯟ ꯊꯣꯡꯉꯤꯕ, ꯑꯃꯅꯣ, ꯑꯃꯅꯣ, ꯖꯦꯟ ꯊꯣꯡꯉꯤꯅꯣ ꯑꯝꯇ ꯍꯥꯏ ꯇꯧꯔꯣꯗꯅ꯫ ꯖꯦꯟꯁꯦ ꯅꯪꯅ ꯊꯣꯡꯕ ꯖꯦꯟꯁꯦ ꯌꯥꯝ ꯍꯥꯎꯏ ꯍꯥꯏꯔꯦ꯫ ꯍꯩ ꯍꯥꯏꯔꯣ? ꯗꯥ, ꯍꯥꯎꯕ꯭ꯔꯣ? ꯅꯪꯒꯤ ꯖꯦꯟ ꯇꯦꯁ ꯇꯧꯗꯕꯅꯤꯅ ꯈꯪꯉꯝꯃꯔꯣꯏ꯫ ꯉꯄꯥꯏ, ꯉꯄꯥꯏ꯫ ꯖꯨꯕꯦꯅꯥ, ꯍꯥꯎꯕ꯭ꯔꯥ? ꯍꯥꯎꯏ ꯍꯥꯏꯌꯨ꯫ ꯍꯥꯎꯕ꯭ꯔꯥ? ꯍꯥꯎꯏ꯫ ꯑꯗꯨꯝ ꯆꯥꯛ ꯂꯧꯔꯣ꯫ ꯂꯤꯁꯤꯗꯤ? ꯆꯠꯈ꯭ꯔꯦꯅꯦ, ꯑꯉꯥꯡꯒ ꯆꯦꯟꯈ꯭ꯔꯦ ꯃꯥ ꯆꯥꯛ ꯆꯥꯐꯝ ꯈꯪꯗꯅ꯫ ꯑꯗꯣ ꯆꯥꯛꯇꯪ ꯂꯧꯔꯣ꯫ ꯖꯦꯅꯤ, ꯅꯪꯗꯤ ꯍꯥꯎꯕ꯭ꯔꯥ? ꯍꯥꯎꯏ꯫ ꯍꯥꯎꯏ ꯍꯥꯏꯌꯨ꯫ ꯑꯩꯈꯣꯏ ꯃꯥꯅ ꯃꯁꯨꯁꯤꯡꯒꯤ ꯄꯨꯁꯀꯥ ꯍꯧꯕꯤꯔꯤꯁꯤꯒ꯫ ꯄꯨꯁꯀꯥ ꯁꯣꯔꯤꯌꯥꯝ ꯍꯧꯕ ꯂꯣꯏꯔꯦ꯫ ꯇꯟ ꯍꯧꯒꯗꯕ ꯄꯨꯁꯀꯥ ꯔꯦꯗꯤꯃꯦꯗ ꯄꯦꯀꯦꯠ ꯑꯃ ꯂꯩꯅ ꯄꯣꯔꯛꯑꯦ꯫ ꯑꯣꯔꯤꯖꯤꯅꯦꯜꯅꯤ, ꯑꯣꯔꯤꯖꯤꯅꯦꯜꯅꯤꯕꯨꯅꯤ꯫ ꯑꯣꯔꯤꯖꯤꯅꯦꯜꯅꯤꯕꯨꯅꯤ꯫ Thank you ꯍꯥꯏꯅꯦ꯫ Thank you ꯍꯥꯏꯅꯦ꯫ ꯅꯨꯡꯗꯥꯡ ꯁꯟꯗꯥꯒꯤ ꯆꯥꯕꯗꯣ, ꯍꯥ? ꯁꯟꯗꯥꯒꯤ ꯆꯥꯔꯤ ꯃꯌꯥꯝ, ꯄꯨꯁꯀꯥ, ꯃꯤꯁꯇꯤ, ꯃꯕꯣꯡꯅ ꯁꯦꯝꯕꯤꯕ ꯖꯨꯁ꯫ ꯄꯦꯔꯥ ꯑꯣꯏ ꯃꯥꯜꯂꯦ ꯑꯃꯁꯦ꯫ ꯃꯌꯥꯝꯁꯦ ꯁꯟꯗꯥꯏꯒꯤ ꯃꯌꯥꯝ ꯀꯩꯀꯩ ꯆꯥꯟꯅꯔꯤ ꯑꯉꯥꯡꯁꯤꯡ꯫ ꯑꯩꯈꯣꯏ ꯗꯣꯗꯣꯗꯅꯤ ꯌꯥꯎꯗ꯭ꯔꯤꯁꯦ, ꯍꯟꯗꯛ ꯄꯥꯈꯪ ꯐꯥꯔꯃꯤꯅ ꯌꯥꯎꯗ꯭ꯔꯦ ꯑꯝꯇ꯫ ꯕꯟꯗ꯭ꯔꯥꯅꯤ ꯃꯣꯏ ꯇꯧꯔꯤꯁꯦ ꯍꯧꯖꯤꯛ꯫ ꯄꯨꯁꯀꯥꯅꯦ, ꯃꯤꯁꯇꯤꯅꯦ, ꯆꯥꯅꯦ, ꯖꯦꯂꯦꯕꯤ ꯌꯥꯎꯔꯦ, ꯑꯗꯩꯗꯤ ꯔꯣꯁꯒꯨꯂꯥ ꯌꯥꯎꯔꯦ꯫ ꯑꯗꯨ ꯖꯦꯂꯦꯕꯤ ꯍꯥꯏꯔꯒ, ꯁꯤꯅ ꯔꯣꯁꯒꯨꯂꯥ ꯂꯩꯔꯦ꯫ ꯁꯤꯅ ꯄꯨꯁꯀꯥ ꯂꯩꯔꯦ꯫ ꯁꯤꯅ ꯖꯨꯁ ꯂꯩꯔꯦ꯫ ꯃꯅꯝ ꯄꯦꯔꯥꯗꯣ ꯑꯝꯇ ꯌꯦꯡꯒꯦ꯫ ꯖꯣꯏ, ꯄꯦꯔꯥ ꯃꯆꯨꯗꯣ ꯌꯦꯡꯒꯦ꯫ ꯁꯤꯅ ꯄꯦꯔꯥ ꯂꯩꯔꯦ꯫ ꯃꯌꯥꯝ, ꯍꯧꯖꯤꯛꯅ ꯑꯩꯒ ꯑꯩꯈꯣꯏ ꯃꯤꯁꯇꯔꯒꯁꯦ ꯑꯩꯈꯣꯏ ꯃꯥꯍꯣꯏꯗꯒꯤ ꯍꯜꯂꯛꯑꯦꯕꯀꯣ꯫ ꯍꯜꯂꯛꯄ ꯃꯇꯝꯗ ꯁꯦꯝ ꯄꯨꯖꯥ ꯑꯣꯏꯅ ꯂꯩꯔꯝꯃꯦ, ꯗꯁꯃꯤ ꯅꯨꯃꯤꯠ ꯑꯗꯨꯃꯥꯏꯅ ꯇꯧꯔꯝꯃꯦ꯫ ꯉꯔꯥꯡꯁꯦ ꯗꯁꯃꯤ ꯅꯨꯃꯤꯠ ꯑꯣꯏꯔꯁꯨ ꯃꯌꯥꯝ, ꯅꯣꯡꯁꯦ ꯌꯥꯝ ꯀꯟꯅ ꯆꯨꯈꯤꯕ, ꯑꯗꯨꯅ ꯏꯃꯥꯁꯦ ꯕꯤꯁꯔꯖꯟ ꯇꯧꯕꯁꯦ ꯑꯗꯨꯝ ꯃꯨꯔꯇꯤ ꯃꯔꯤ ꯃꯉꯥ ꯈꯛꯇꯪ ꯇꯧꯔꯦꯕꯀꯣ꯫ ꯑꯇꯩꯗꯤ ꯃꯌꯥꯝ ꯑꯃ ꯂꯩꯍꯧꯔꯤꯑꯕ, 10 ꯃꯊꯛꯇ ꯂꯩꯔꯤ ꯍꯥꯏꯌꯦ꯫ ꯑꯗꯨꯅ ꯃꯌꯥꯝ, ꯉꯁꯤꯁꯦ ꯕꯤꯁꯔꯖꯟ ꯇꯧꯕꯒꯤ ꯁꯦꯝ ꯗꯁꯃꯤ ꯇꯥꯏꯞꯇꯅꯦ ꯐꯖꯅ ꯗꯥꯟꯁ ꯇꯧꯅ ꯈꯣꯠꯅꯅ ꯂꯩꯔꯝꯃꯦꯕ ꯑꯩꯅ ꯂꯥꯛꯄꯗ꯫ ꯑꯗ ꯑꯩꯁꯨ ꯉꯥꯏꯍꯥꯛ ꯐꯝꯅ ꯌꯦꯡꯉꯦ ꯑꯩꯈꯣꯏ ꯅꯦꯆꯤꯄꯤ ꯃꯃꯥꯡꯗ꯫ ꯑꯗꯣ ꯑꯩꯈꯣꯏ ꯑꯉꯥꯡꯁꯤꯡꯁꯨ ꯃꯌꯥꯝ ꯐꯪꯅꯔꯤꯕ꯫ ꯑꯗꯨꯅ ꯑꯗꯣ ꯍꯟꯗꯛꯀꯤ ꯗꯨꯔꯒꯥ ꯄꯨꯖꯥꯁꯦ ꯁꯨꯃꯥꯏꯅ ꯇꯧꯅ ꯅꯣꯡꯕꯨꯗꯤ ꯈꯔ ꯆꯨꯈ꯭ꯔꯦ꯫ ꯑꯗꯣ ꯒ꯭ꯌꯥꯟ ꯃꯦꯟꯁꯨ ꯈꯪꯗꯦ, ꯅꯨꯡꯉꯥꯏꯔꯤꯔꯥ ꯅꯨꯡꯉꯥꯏꯇ꯭ꯔꯤꯔꯥ ꯒ꯭ꯌꯥꯟ ꯑꯃ ꯇꯥꯍꯧꯗ꯭ꯔꯦ ꯍꯟꯗꯛꯀꯤ ꯏꯃꯥ ꯂꯥꯛꯄꯁꯤꯒꯀꯣ, ꯅꯣꯡ ꯆꯨꯕꯒ ꯀꯔꯤꯒ ꯇꯧꯅꯅꯦ꯫ ꯑꯗꯩ ꯑꯩꯁꯤꯅ ꯀꯩꯅꯣ ꯅꯨꯃꯤꯠꯇ, ꯕꯣꯔ ꯆꯧ ꯅꯨꯃꯤꯠꯇꯁꯨ ꯈꯣꯡꯁꯦ ꯈꯔ ꯇꯨꯅꯅꯦ ꯈꯔ ꯇꯦꯛꯎꯔꯦꯕꯀꯣ, ꯁꯤꯡꯂꯤ ꯊꯨꯞꯄꯨꯔꯦ꯫ ꯑꯗꯨꯅ ꯆꯠꯅ ꯉꯝꯍꯧꯗꯅ ꯍꯟꯗꯛꯀꯤ ꯗꯨꯔꯒꯥ ꯄꯨꯖꯥꯁꯦ ꯅꯨꯡꯉꯥꯏꯕ ꯑꯝꯇ ꯈꯪꯍꯧꯗ꯭ꯔꯦ꯫ ꯑꯗꯣ ꯑꯩꯅ ꯂꯥꯛꯄ ꯃꯇꯝꯗ ꯑꯩꯈꯣꯏꯒꯤ ꯃꯅꯥꯛꯀꯤ ꯏꯃꯥꯁꯤꯁꯨ ꯕꯤꯁꯔꯖꯟ ꯇꯧꯕꯒꯤ ꯈꯔ ꯈꯔ ꯇꯧꯅ ꯒꯥꯔꯤꯗ ꯊꯥꯡꯒꯠꯂꯝꯃꯦ꯫ ꯑꯗꯨꯅꯤ ꯃꯌꯥꯝ, ꯍꯟꯗꯛꯀꯤ ꯗꯨꯔꯒꯥ ꯄꯨꯖꯥꯁꯦ꯫ ꯑꯗꯣ ꯏꯃꯥꯕꯨ ꯈꯨꯔꯨꯝꯖꯔꯒ ꯉꯁꯤꯒꯤ ꯑꯣꯏꯅ ꯑꯩꯒꯤ ꯚꯤꯗꯤꯑꯣꯁꯤꯁꯨ ꯃꯇꯥꯡꯁꯤꯗ ꯊꯝꯖꯔꯒꯦ ꯃꯌꯥꯝ꯫ ꯑꯗꯣ ꯅꯥ ꯌꯦꯛꯇꯅ ꯃꯊꯪꯒꯤ ꯗꯨꯔꯒꯥ ꯄꯨꯖꯥ ꯑꯃꯨꯛ ꯃꯌꯥꯝ ꯉꯥꯏꯃꯤꯟꯅꯅꯕ꯫ ꯑꯗꯣ ꯉꯁꯤꯒꯤ ꯑꯣꯏꯅ ꯊꯝꯃꯒꯦ ꯃꯌꯥꯝ, ꯕꯥꯏ ꯕꯥꯏ꯫